June 18ꯗ ꯍꯦꯟꯅ ꯑꯀꯟꯕ ꯂꯥꯛꯀꯅꯤ ꯍꯥꯏꯕꯁꯦ ꯃꯥ ꯀꯥꯎꯒꯅꯨ, ꯑꯩꯅ ꯉꯥꯡꯉꯤꯁꯦ ꯃꯨꯟꯅ ꯇꯥꯎꯀꯣ꯫ ꯉꯁꯤ ꯑꯩꯅ press ꯃꯌꯥꯝ ꯀꯧꯔꯤꯁꯦ, ꯕꯤꯔꯦꯟꯅꯅꯦ, ꯌꯨꯁꯦ legalize ꯇꯧꯈꯤꯕꯁꯤꯗꯅꯦꯀꯣ, ꯃꯥꯏꯀꯩ ꯈꯨꯗꯤꯡꯗꯒꯤꯅꯦ, ꯈꯨꯗꯤꯡꯃꯛꯇꯒꯤꯅꯦ phone ꯇꯧꯁꯤꯜꯂꯛꯇꯅ, "ꯏꯃꯥ, ꯀꯝꯗꯧꯔꯤꯅꯣ, ꯀꯝꯗꯧꯔꯤꯅꯣ, ꯀꯃꯥꯏꯅ ꯇꯧꯔꯤꯅꯣ?" ꯍꯪꯉꯛꯄꯅ ꯈꯥꯡ ꯉꯝꯗ꯭ꯔꯦꯕ꯫ ꯑꯗꯣ ꯃꯥꯅ ꯃꯁꯤꯗ ꯇꯧꯔꯤꯁꯦ ꯀꯅꯥꯏ ꯑꯌꯥꯕ ꯂꯧꯔꯤꯅꯣ? ꯃꯣꯏ ꯃꯟꯇ꯭ꯔꯤ ꯈꯔꯅ ꯌꯥꯔꯒ ꯄ꯭ꯔꯖꯥ ꯃꯌꯥꯝꯁꯤ ꯌꯥꯗ꯭ꯔꯒ ꯌꯥꯕ꯭ꯔꯣ? ꯄ꯭ꯔꯖꯥ ꯃꯌꯥꯝꯅ ꯌꯥꯔꯦ, ꯌꯣꯜꯂꯣ, ꯑꯗꯨ ꯇꯧꯔꯣ ꯍꯥꯏꯔꯗꯤ ꯐꯩ꯫ ꯃꯣꯏ ꯈꯔꯅ ꯍꯦꯛꯇ ꯇꯥꯁꯟꯅꯔꯒ ꯄꯩꯁꯥ ꯈꯔꯒꯤꯗꯃꯛꯇ ꯃꯣꯏꯅ ꯍꯦꯛꯇ ꯌꯨ legalize ꯇꯧꯔꯦꯅ ꯍꯥꯏꯕꯁꯤꯗꯤ ꯌꯥꯗꯦ꯫ ꯃꯃꯥ ꯃꯌꯥꯝꯅ ꯋꯥꯔꯤꯕꯁꯤꯕꯨꯗꯤ, ꯃꯃꯥꯁꯤꯡꯅ ꯋꯥꯕꯕꯨꯗꯤ ꯄꯩꯁꯥꯅ ꯍꯦꯜꯂꯕ꯭ꯔꯥ ꯑꯩꯈꯣꯏꯗꯒꯤ? ꯅꯨꯄꯤ ꯃꯌꯥꯝꯅ ꯉꯁꯤ ꯃꯆꯥꯒ ꯃꯁꯨꯒ ꯂꯩꯃꯤꯟꯅꯕ ꯌꯥꯗꯗꯅ ꯃꯃꯥ ꯈꯔ ꯍꯥꯠ, ꯃꯆꯥ ꯈꯔ ꯍꯥꯠ, ꯃꯥꯒꯤ ꯃꯆꯥꯕꯨ ꯃꯥꯒꯤ ꯅꯨꯄꯤ ꯑꯣꯏꯕ, ꯃꯃꯥꯕꯨ ꯃꯥꯒꯤ ꯅꯨꯄꯤ ꯑꯣꯏꯕ, ꯂꯩꯕꯥꯛꯁꯤꯗ ꯂꯩꯍꯩꯗ꯭ꯔꯕꯁꯤꯕꯨ ꯃꯈꯣꯏꯅ ꯑꯗꯨ ꯀꯔꯤ ꯈꯪꯗꯕꯒꯦ? ꯏꯃꯥ ꯃꯌꯥꯝꯅ ꯋꯥꯔꯤꯕ ꯉꯁꯤ ꯃꯃꯤꯠꯇ ꯃꯄꯤ ꯇꯥꯔꯤꯕꯁꯦ, ꯃꯁꯤꯒꯤ ꯄꯥꯞ ꯃꯥꯅ ꯄꯨꯒꯅꯤ꯫ ꯍꯥꯟꯅ ꯌꯣꯜꯂꯤꯕꯁꯤꯗꯒꯤꯗꯤ ꯇꯧꯒꯅꯨ ꯍꯥꯏꯗꯅ ꯑꯩꯈꯣꯏꯅ ꯆꯍꯤ 50 ꯑꯃꯨꯛ ꯃꯃꯥ ꯃꯌꯥꯝꯅ ꯂꯧꯔꯛꯏꯁꯤꯕꯨ ꯃꯥ ꯇꯥꯗꯕ ꯃꯅꯥ ꯄꯪꯉꯕ꯭ꯔꯣ? ꯑꯗꯣ ꯏꯃꯥ ꯃꯌꯥꯝꯁꯤꯅ ꯉꯁꯤ ꯀꯞꯇꯅ ꯂꯦꯜꯂꯤꯕ, ꯃꯥꯅ ꯄꯣꯛꯆꯕ ꯃꯆꯥꯕꯨ ꯃꯄꯥꯅ ꯃꯥꯒꯤ ꯅꯨꯄꯤ ꯑꯣꯏ ꯉꯝꯃꯕ, ꯑꯁꯤꯒꯨꯝꯕꯅ ꯉꯥꯎꯗꯅ ꯅꯨꯄꯤꯁꯤꯡꯗꯨꯅ ꯄꯨꯔꯣꯛ ꯄꯣꯛ ꯆꯥꯛꯏꯁꯤꯕꯨ ꯃꯥ ꯈꯪꯗꯕ꯭ꯔꯥ ꯍꯥꯏꯕ? ꯃꯥꯏ ꯄꯩꯁꯥꯗꯨ ꯀꯌꯥꯝ ꯄꯥꯝꯃꯤꯅꯣ? ꯄꯩꯁꯥꯗꯨꯅ ꯀꯩꯗꯧꯗꯧꯔꯤꯅꯣ? ꯆꯥꯛꯏꯕ ꯏꯃꯥ ꯃꯌꯥꯝꯁꯦ ꯂꯝ ꯈꯨꯗꯤꯡꯒꯤ ꯂꯨꯈ꯭ꯔꯥꯕꯤꯅ ꯑꯉꯛꯄ ꯐꯪꯂꯦ꯫ ꯑꯁꯤꯗꯩꯗ ꯃꯥꯅ ꯀꯔꯤꯝꯇ ꯈꯪꯗꯅ ꯃꯣꯏ ꯈꯔꯅ, ꯃꯟꯇ꯭ꯔꯤ ꯈꯔꯅ, cabinet ꯐꯝꯃꯦ ꯀꯥꯏꯅ ꯍꯦꯛꯇ pass ꯇꯧꯁꯟꯕꯁꯤꯕꯨ ꯑꯩꯈꯣꯏꯁꯤ ꯀꯔꯤ ꯑꯣꯏꯅ ꯎꯔꯝꯃꯣ? ꯃꯣꯏ ꯑꯩꯈꯣꯏꯒꯤ ꯃꯃꯥꯁꯤ ꯅꯨꯡꯁꯤꯗ꯭ꯔꯕꯖꯥꯠꯂꯣ? ꯇꯔꯦꯠꯀꯤ ꯁꯦꯟꯖꯥꯗ ꯅꯨꯡꯁꯤꯔꯕ꯭ꯔꯣ? ꯑꯗꯨ ꯇꯔꯦꯠꯀꯤ ꯁꯦꯟꯖꯥꯗꯨꯗ ꯇꯥꯜꯂꯣꯅꯦ, ꯅꯨꯄꯤ ꯃꯌꯥꯝꯁꯤ ꯂꯣꯏ ꯍꯥꯠꯇꯣꯛꯑꯣꯅꯦ, ꯃꯣꯏ ꯂꯩꯍꯧꯔꯣꯅꯦ꯫ ꯑꯩꯈꯣꯏ ꯁꯨꯃꯥꯏꯅ ꯍꯤꯡꯗꯧ ꯁꯔꯨꯛꯄꯨꯗꯤ ꯃꯃꯥ ꯑꯝꯇꯅ ꯄꯣꯛꯄ ꯃꯆꯤꯟ ꯃꯄꯥꯎ ꯐꯥꯎꯕ ꯂꯩꯃꯤꯟꯅꯕꯗ ꯍꯪꯒꯣꯏꯔꯦ꯫ ꯃꯄꯥ ꯂꯩꯍꯧꯕꯗ ꯃꯆꯥ ꯁꯤꯟꯅꯕꯗ ꯍꯪꯒꯣꯏꯔꯦ꯫ ꯂꯩꯕꯥꯛꯁꯤ ꯂꯩꯍꯩꯗ꯭ꯔꯕꯁꯤ ꯃꯥ ꯈꯪꯗꯕ꯭ꯔꯣ? ꯄꯩꯁꯥꯗꯔ ꯃꯥ ꯎꯔꯤꯁꯤꯕꯣ? ꯍꯥꯟꯅ ꯄꯥꯜꯂꯛꯄꯗꯒꯤ, ꯃꯊꯪ ꯃꯊꯪ ꯄꯥꯜꯂꯛꯄꯗꯒꯤ, ꯑꯃ ꯄꯥꯜꯂꯛꯄ ꯈꯔ ꯐꯒ꯭ꯔꯥ, ꯑꯃꯅ ꯄꯥꯜꯂꯛꯄ ꯐꯒ꯭ꯔꯥ, ꯃꯥꯅ ꯑꯃꯨꯛ ꯄꯥꯜꯂꯛꯑꯒ ꯏꯃꯥ ꯏꯕꯦꯟꯁꯤꯡꯒꯤ ꯑꯋꯥꯕꯗꯤ ꯈꯔ ꯐꯪꯈꯤꯅꯤ ꯍꯥꯏꯅ ꯆꯪꯈ꯭ꯔꯒ, ꯃꯥꯅ ꯈ꯭ꯋꯥꯏꯗꯒꯤ ꯍꯦꯟꯅ ꯍꯦꯟꯒꯠꯂꯛꯏꯁꯤꯕꯨ ꯀꯔꯤꯒꯤꯅꯣ? ꯁꯤꯒꯤꯅꯤ ꯏꯕꯨꯡꯉꯣ꯫ ꯑꯗꯨꯅ ꯍꯧꯖꯤꯛ ꯃꯥꯏꯀꯩ ꯈꯨꯗꯤꯡꯗꯒꯤ ꯏꯃꯥ ꯏꯕꯦꯟꯁꯤꯡꯅ ꯀꯔꯝꯍꯥꯏꯅ ꯇꯧꯗꯣꯏꯅꯣ, ꯀꯃꯥꯏꯅ ꯇꯧꯗꯣꯏꯅꯣ ꯂꯥꯎꯔꯛꯏ ꯃꯌꯥꯝꯁꯦ, ꯃꯁꯤꯅ ꯍꯧꯔꯛꯑꯗꯤ ꯑꯗꯨꯛꯀꯤ ꯃꯇꯤꯛ ꯆꯥꯛꯀꯅꯤ, ꯃꯩ ꯆꯥꯛꯀꯅꯤ꯫